ꯅꯨꯡꯁꯤꯕ ꯅꯪꯅ ꯏꯅꯥꯛꯇ ꯂꯦꯡꯗ ꯂꯩꯔꯕ ꯀꯔꯤꯒꯤ ꯀꯅꯥꯕꯨ ꯀꯤꯔꯨꯅꯤ ꯅꯣꯛꯂꯨꯗ꯭ꯔꯕ ꯆꯤꯟꯕꯥꯜꯁꯨ ꯃꯗꯣ ꯃꯃꯣꯟ ꯇꯧꯔꯛꯂꯤ ꯑꯃꯨꯛ ꯍꯟꯅ ꯅꯨꯡꯉꯥꯏꯅ ꯍꯤꯡꯕ ꯉꯝꯃꯔꯣꯏꯗ꯭ꯔꯥ ꯈꯜꯂꯨꯕꯁꯨ ꯅꯨꯡꯉꯥꯏꯕꯅ ꯄꯤꯛ ꯊꯜꯂꯤ ꯃꯁꯤ ꯑꯣꯏꯔꯦꯀꯣ ꯄꯨꯟꯁꯤ ꯑꯋꯥꯕ ꯅꯨꯡꯉꯥꯏꯕ ꯑꯅꯤꯅ ꯏꯔꯣꯏꯅꯗꯨꯅ ꯆꯠꯄ ꯑꯣꯏꯔꯦꯀꯣ ꯉꯥꯟꯕ ꯅꯣꯛꯃꯤ ꯅꯣꯛꯃꯤ ꯅꯤꯡꯊꯧ ꯉꯥꯟꯕ ꯇꯥꯔꯦ ꯑꯗꯨꯗꯤ ꯊꯝꯃꯣ ꯌꯥꯔꯦ ꯊꯕꯛꯇꯣ ꯄꯔꯄꯞ ꯇꯧꯊꯣꯛꯂꯒ ꯍꯜꯂꯛꯅꯕ ꯇꯧ ꯈꯨꯍꯥꯏꯗꯣ ꯍꯧꯖꯤꯛꯃꯛ ꯍꯜꯂꯛꯅꯤꯡꯉꯤꯀꯣ ꯊꯕꯛ ꯂꯣꯏꯗ꯭ꯔꯗꯤꯅꯦ ꯍꯜꯂꯛꯄ ꯌꯥꯔꯣꯏ ꯏꯁ ꯀꯤꯖꯔꯦꯗ ꯊꯝꯃꯣ ꯌꯥꯔꯦ ꯍꯣꯏ ꯍꯣꯏ ꯊꯝꯖꯔꯦ ꯄ꯭ꯔꯤꯟꯁꯦꯁ ꯑꯅꯤꯗꯣ ꯍꯔꯥꯎ ꯍꯔꯥꯎ ꯀꯣꯜ ꯊꯝꯅꯈ꯭ꯔꯦ ꯃꯃꯥ ꯏꯕꯦꯝꯃ ꯏꯕꯦꯝꯍꯜ ꯆꯥꯛ ꯏꯁꯤꯡ ꯆꯥꯕ ꯆꯪꯗ꯭ꯔꯦ ꯃꯄꯥꯟꯁꯨ ꯊꯣꯛꯈꯤꯗ꯭ꯔꯦ ꯏꯃꯨꯡꯗ ꯑꯗꯨꯝ ꯂꯩꯔꯦ ꯑꯃꯠꯇ ꯄꯣꯛꯄ ꯃꯆꯥꯅꯨꯄꯤꯅ ꯏꯔꯥꯡ ꯊꯣꯛꯅ ꯆꯦꯟꯈꯤꯕ ꯑꯗꯨꯒ ꯂꯨꯍꯣꯡꯕ ꯐꯥꯎꯕ ꯅꯤꯡꯊꯤꯅ ꯂꯨꯍꯣꯡꯗꯕꯗꯨ ꯃꯊ꯭ꯋꯥꯏ ꯍꯦꯟꯅ ꯋꯥꯖꯕꯅꯤ ꯍꯦꯞꯅ ꯍꯦꯞꯅ ꯃꯄꯤ ꯁꯤꯟꯊꯔꯤꯕꯗꯨ ꯇꯩꯊꯣꯛꯇꯨꯅ ꯁꯣꯔꯛꯏ ꯕꯦꯝ ꯏꯃꯥꯅ ꯃꯇꯤꯛ ꯆꯥꯗꯕ ꯅꯃꯥ ꯑꯣꯏꯕꯅ ꯅꯪꯕꯨ ꯅꯤꯡꯊꯤꯅ ꯂꯨꯍꯣꯡꯕ ꯏꯃꯥ ꯉꯝꯗ꯭ꯔꯦ ꯏꯆꯥꯅ ꯃꯤꯒꯤ ꯃꯌꯨꯝꯗꯨꯗ ꯀꯔꯝ ꯂꯩꯔꯤꯕ ꯍꯪꯕꯁꯨ ꯏꯃꯥ ꯉꯝꯗ꯭ꯔꯦ ꯕꯦꯝ ꯑꯗꯨꯒ ꯇꯂꯞꯅ ꯍꯧꯒꯠꯇꯨꯅ ꯃꯆꯥꯒꯤ ꯀꯥꯗꯁꯨ ꯆꯪꯂꯛꯂꯤ ꯃꯆꯥꯒꯤ ꯐꯃꯨꯡ ꯃꯆꯤꯗꯨꯗ ꯐꯝꯗꯨꯅ ꯃꯆꯥꯒꯤ ꯃꯣꯟꯗꯨꯗ ꯇꯞꯂꯤ ꯇꯞꯂꯤ ꯅꯥꯟꯗꯨꯅ ꯏꯆꯥꯒꯤ ꯃꯁꯛꯁꯨ ꯎꯈꯤꯗ꯭ꯔꯦ ꯏꯆꯥ ꯅꯪꯕꯨ ꯀꯔꯝ ꯇꯧꯔꯤꯒꯦ ꯍꯥꯏꯅ ꯍꯪꯕꯒꯤ ꯊꯧꯅꯥꯁꯨ ꯅꯃꯥ ꯑꯩꯉꯣꯟꯗ ꯂꯩꯇ꯭ꯔꯦ ꯇꯥꯔꯛꯂꯤꯕ ꯃꯄꯤꯗꯨꯁꯨ ꯑꯃꯨꯛ ꯇꯩꯊꯣꯛꯏ ꯅꯃꯥ ꯑꯩꯕꯨ ꯋꯥꯔꯧꯒꯅꯨꯀꯣ ꯑꯗꯨꯒ ꯇꯞꯂꯤ ꯇꯞꯂꯤ ꯑꯃꯨꯛꯁꯨ ꯍꯧꯒꯠꯇꯨꯅ ꯃꯆꯥꯒꯤ ꯃꯐꯤ ꯃꯔꯣꯜꯁꯤꯡꯗꯨ ꯌꯦꯡꯗꯨꯅ ꯃꯄꯨꯛꯅꯤꯡ ꯅꯨꯡꯁꯤꯕꯁꯨ ꯍꯦꯟꯒꯠꯂꯛꯂꯤ इसिक चिकलबा मागी युमदुदा मदम लेबदो मचानुपीबु निंगसिंगनबगी मचा अमा ओइरे असोमदा रिजर्टना करम तौरी नुंसी सेंख्रे हाइबसी मापाव अमता ताद्री इचम चमना नुंगदांग वाइरमदु फोन तौजरी अमदुदे फोन पाइबिरक्ट्रे हंजन हंजन दे तौरुद्रे अदुम तोकले मयम चटखिबदगी मसिंगावसु किनम तौग्रेनी मसक नुंसीबदुसु उदा कुइरेनी उदी उनिंगी दाइबो अदगी नोमी नोमी फमुंग दे हिपथादुना मोन अमा कोंदुना मोद्रंग अमदा ताउरी केंजानो नुसीदो इखंग खंगना इमा कइना तमो पैथोक्तुना लाइखी मतौदुदा रिसार्टो नोमी नोमी नुपीसिगी मनिंगदा मसा थेंगा लेप्तुना इरुम लुम थबा खुंजरदुना नवादबो खंगनबा होनब्रो कारन तौनो थो ꯑꯩꯒꯤ ꯅꯨꯄꯤꯒꯤ ꯃꯅꯥꯛꯇ ꯂꯩꯖꯕꯕꯨ ꯀꯔꯝ ꯀꯧꯕ꯭ꯔꯣ ꯑꯁ ꯍꯩꯅꯗꯦꯕ ꯀꯩ ꯍꯩꯅꯗꯕ ꯏꯃꯥ ꯍꯣꯏ ꯆꯪꯂꯛꯑꯗꯤ ꯆꯣꯡꯅꯕ ꯇꯥꯔꯦ ꯍꯥꯏꯕ ꯇꯜꯂꯤꯕ ꯇꯥꯃꯣ ꯅꯪꯁꯦ ꯑꯍꯧꯕ ꯃꯤꯅ ꯑꯣꯏꯅꯅꯦ ꯏꯀꯥꯏꯅꯔꯕꯅꯦ ꯍꯧꯖꯤꯛꯀꯥꯟꯗꯤ ꯅꯪꯁꯤ ꯐꯠ ꯂꯩꯊꯣꯔꯛꯇꯨꯅ ꯅꯨꯄꯥꯁꯤꯕꯨ ꯏꯜꯂꯤ ꯊꯣꯛꯑꯣꯕ ꯃꯤ ꯅꯧꯔꯤꯉꯩ ꯔꯣꯃꯥꯟꯁ ꯉꯥꯛꯇꯧꯕꯁꯤꯗꯕ ꯀꯔꯤꯒꯤ ꯔꯣꯃꯥꯟꯁ ꯍꯥꯏꯗꯨꯅ ꯃꯁꯝꯗꯣ ꯈꯪꯐꯣꯏ ꯐꯣꯏꯔꯛꯂꯤ ꯔꯤꯖꯥꯔꯠꯇꯣ ꯏꯈꯪ ꯈꯪꯅ ꯆꯦꯗꯣꯟ ꯀꯔꯤ ꯃꯣꯟꯗ꯭ꯔꯪꯅꯣ ꯅꯪꯅ ꯁꯥꯟꯅꯔꯤꯁꯦ ꯍꯥ ꯄꯥꯈꯪ ꯐꯥꯔꯕꯅꯤꯅ ꯃꯣꯟꯗ꯭ꯔꯪꯒꯁꯦ ꯌꯥꯝ ꯁꯥꯟꯅꯔꯦꯕ ꯅꯪ ꯔꯤꯖꯥꯔꯠ ꯏꯀꯥꯏꯔꯗꯨꯅ ꯃꯃꯥꯏ ꯅꯣꯟꯊꯗꯨꯅ ꯃꯀꯣꯛ ꯍꯣꯜꯂꯤ ꯍꯦ ꯌꯦꯡꯅꯤꯡꯗꯦꯀꯣ ꯔꯤꯖꯥꯔꯠ ꯏꯀꯥꯏꯕꯗꯣ ꯃꯥꯡꯍꯟꯅꯕ ꯄꯥꯈꯪ ꯐꯥꯔꯕꯅꯤ ꯑꯩꯁꯦ ꯄꯥꯈꯪ ꯐꯥꯔꯕ ꯄꯥꯈꯪ ꯐꯥꯔꯕꯩꯕꯨ ꯁꯦꯟꯅꯗꯨꯅ ꯁꯨꯝ ꯂꯩꯕꯁꯤꯕꯨ ꯀꯩꯅꯣꯕ इस पाखंग फारबनी कायने हाइदना मबा नुपागी लुखमदा थारे अस जेदोन नाय अस इनु पाखंग हो पाखंग चा थक्सिनो थगलर न्या पोथागे यासंग लकपददा ग्रीन कलर दा मपान पिंक ना हतबा फनेक तो फिदोन चिखतुना सेली फनेक तो गचाना बफीदुना मको कुपतुना मखुतो दुकलादेन मचा अमगा पाइदुना थोगले माइथोंदा अयिंग मोन मिनो अमसु नोगली थमख्रगा ममितो जेजेट लुशिंदुना मखुत अनि लोनादुना पुनिंग अनि लोंगदा थमोय सिंगना बोरनि जरी मतौसी ngसाइदगी मखुत पुनादुना नोंगि नोंगि येंगली
ꯄꯨꯛꯅꯤꯡꯗꯨꯁꯨ ꯄꯨꯛꯅꯤꯡ ꯍꯦꯛ ꯏꯪꯂꯕꯣꯏ ꯅꯤꯡꯉꯤ ꯇꯞꯂꯤ ꯇꯞꯂꯤ ꯆꯪꯁꯤꯜꯂꯛꯏ ꯅꯨꯡꯁꯤꯅ ꯃꯃꯥꯏ ꯅꯣꯛꯈꯠꯂꯛꯄꯗ ꯃꯄꯨꯔꯣꯏꯕꯅ ꯃꯉꯣꯟꯗ ꯌꯦꯡꯗꯨꯅ ꯂꯩꯔꯝꯕꯗꯨꯗ ꯅꯣꯛꯃꯤ ꯇꯔꯥꯝ ꯑꯣꯛꯂꯛꯏ ꯗꯗꯥ ꯍꯜꯂꯛꯑꯕꯣ ꯉꯥꯟꯕ ꯅꯣꯛꯃꯤ ꯃꯥꯒꯤ ꯅꯨꯄꯤꯒꯤ ꯃꯈꯨꯠꯇꯣ ꯄꯥꯏꯒꯦ ꯇꯧꯕꯅꯤ ꯅꯨꯡꯁꯤ ꯐꯠ ꯆꯠꯊꯣꯛꯈꯤ ꯊꯦꯡꯂꯛꯀꯅꯣ ꯀꯩꯒꯤ ꯑꯁꯦꯡꯕ ꯐꯤ ꯁꯦꯠꯂꯤꯁꯤ ꯎꯗ꯭ꯔꯣ ꯑꯦ ꯀꯩ ꯁꯦꯝꯖꯔꯛꯎꯒꯦ ꯏꯁꯤꯡꯗꯨꯅ ꯌꯥꯔꯦ ꯑꯩꯒꯤ ꯅꯨꯄꯥꯅ ꯏꯁꯤꯡ ꯑꯏꯪꯕ ꯄꯥꯝꯕꯁꯤꯗꯤ ꯉꯥꯟꯕꯁꯨ ꯅꯣꯛꯂꯛꯂꯤ ꯕꯦꯝ ꯅꯪ ꯎꯕꯁꯦ ꯑꯩ ꯋꯥꯕ ꯐꯔꯦꯗ ꯅꯨꯡꯁꯤꯕ ꯃꯤꯅꯣꯛ ꯑꯃ ꯅꯣꯛꯇꯨꯅ ꯃꯄꯨꯔꯣꯏꯕꯗ ꯌꯦꯡꯂꯛꯏ ꯋꯥꯔꯤ ꯁꯥꯟꯅꯗꯨꯅ ꯀꯥꯗ ꯀꯥꯈꯠꯂꯛꯏ ꯑꯗꯨꯒ ꯗꯗꯥ ꯉꯥꯏꯍꯥꯛ ꯐꯝꯃꯣ ꯑꯩ ꯐꯤ ꯍꯥꯟꯅ ꯍꯣꯡꯈꯤꯒꯦ ꯑꯗꯨꯒ ꯗꯗꯥꯅ ꯍꯣꯡꯅꯕ ꯄꯤꯔꯛꯑꯒꯦ ꯍꯣꯏ ꯍꯥꯏꯗꯨꯅ ꯁꯣꯐꯥꯗ ꯐꯝꯈ꯭ꯔꯦ ꯅꯨꯡꯁꯤ ꯃꯣꯏꯒꯤ ꯀꯥꯒꯤ ꯐꯤꯜꯇꯔꯗꯒꯤ ꯏꯁꯤꯡ ꯒ꯭ꯂꯥꯁ ꯑꯃ ꯄꯤꯛ ꯊꯟꯅ ꯌꯥꯗꯨꯅ ꯃꯄꯨꯔꯣꯏꯕꯗ ꯄꯤ ꯁꯤ ꯍꯥꯟꯅ ꯊꯧ ꯉꯥꯟꯕꯁꯨ ꯂꯧꯗꯨꯅ ꯁꯤꯗꯕꯨ ꯀꯃꯥꯏꯅ ꯑꯩꯅ ꯅꯨꯡꯁꯤꯔꯣꯏꯗꯨꯅꯣ ꯍꯥꯏꯕꯅꯤꯗ ꯅꯨꯡꯁꯤ ꯐꯤ ꯍꯣꯡꯗꯣꯛꯅ ꯀꯃꯥꯏ ꯇꯧꯍꯧꯒꯦ ꯊꯕꯛꯁꯤꯡꯗꯤ ꯕꯦꯀꯔꯤꯗꯨꯗꯤ ꯈꯔ ꯁꯣꯟꯊꯔꯦ ꯑꯇꯩꯗꯤ ꯀꯩꯁꯨꯝ ꯇꯧꯗꯦ ꯍꯥꯟꯅꯗꯒꯤꯕꯨ ꯍꯦꯟꯅ ꯃꯥꯏ ꯄꯥꯛꯂꯤ ꯑꯗꯨꯒ ꯑꯅꯧꯕ ꯆꯦꯀꯣꯟꯗꯨꯁꯨ ꯀꯩꯁꯨꯝ ꯇꯧꯗꯦ ꯑꯩꯁꯨ ꯅꯣꯡꯃ ꯂꯣꯏꯅ ꯄꯨꯕꯤꯌꯨꯀꯣ ꯍꯣꯏ ꯄꯨꯕꯤꯒꯦ ꯑꯩꯗꯤ ꯅꯨꯡꯇꯤꯒꯤ ꯄꯨꯒꯦ ꯍꯥꯏꯅꯤꯅꯦ ꯅꯨꯡꯇꯤꯒꯤꯗꯤ ꯌꯥꯗꯦ ꯕꯕꯥꯗꯤ ꯀꯅꯥꯅ ꯌꯦꯡꯕꯤꯅꯦ ꯑꯩ ꯌꯨꯝ ꯊꯥꯗꯣꯛꯄꯁꯨ ꯌꯥꯗꯦ ꯑꯗꯨꯒ ꯌꯨꯝꯁꯤꯒꯤ ꯄꯨꯝꯅꯃꯛꯁꯨ ꯈꯪꯗꯕ ꯌꯥꯗꯦ ꯍꯥꯏꯅ ꯍꯣꯡꯗꯣꯛꯄ ꯂꯣꯏꯈ꯭ꯔꯦ ꯉꯥꯟꯕ ꯃꯥꯒꯤ ꯅꯨꯄꯤꯗ ꯌꯦꯡꯗꯨꯅ ꯅꯪꯅ ꯌꯦꯜꯂꯣ ꯄꯥꯝꯕꯁꯤꯗꯤ ꯅꯨꯡꯁꯤ ꯅꯣꯛꯇꯨꯅ ꯌꯦꯜꯂꯣ ꯁꯨꯠ ꯈꯔꯒ ꯂꯩꯔꯛꯑꯣ ꯁꯦꯠꯄꯤꯒꯦ ꯏꯃꯩ ꯄꯦꯟꯕ ꯀꯧꯕ ꯂꯩꯇꯦꯅ ꯌꯦꯜꯂꯣꯅꯤ ꯍꯥꯏꯔꯗꯤ ꯄꯦꯟꯗꯦ ꯍꯥꯏꯅ ꯃꯄꯨꯔꯣꯏꯕꯅ ꯁꯦꯠꯀꯗꯕ ꯐꯤꯔꯣꯜ ꯈꯟꯗꯣꯛꯇꯨꯅ ꯄꯤꯔꯛꯏ ꯑꯗꯨꯒ ꯀꯣꯠꯀꯗꯣ ꯂꯧꯊꯣꯛꯄꯤꯔꯛꯏ ꯊꯨꯞꯆꯤꯟꯗꯨꯅ ꯑꯃꯨꯛ ꯊꯝꯈ꯭ꯔꯦ ꯑꯗꯨꯒ ꯅꯦꯛꯇꯥꯏꯗꯨꯁꯨ ꯂꯧꯊꯣꯛꯂꯦ ꯃꯦꯟ ꯁꯔꯠꯇꯨꯁꯨ ꯀꯨꯟꯗꯥꯝ ꯂꯧꯊꯣꯛꯅ ꯕꯕꯥꯒꯤ ꯕꯤꯄꯤ ꯒꯨꯂꯤ ꯂꯣꯏꯗꯧꯔꯕꯅꯤ ꯍꯣꯏ ꯍꯌꯦꯡ ꯂꯩꯔꯛꯑꯒꯦ ꯑꯗꯨ ꯂꯩꯕꯗ ꯕꯕꯥꯒꯤ ꯁꯦꯝ ꯀꯣꯝꯂꯥ ꯈꯔꯁꯨ ꯌꯥꯎꯕꯤꯔꯛꯑꯣ ꯐꯨꯔꯤꯠꯇꯨ ꯂꯧꯊꯣꯛꯈ꯭ꯔꯦ ꯉꯥꯟꯕ ꯃꯥꯒꯤ ꯅꯨꯄꯤꯗ ꯇꯞꯅ ꯉꯥꯊꯔꯛꯏ ꯅꯪꯁꯦ ꯅꯣꯡꯃꯒꯤ ꯅꯨꯡꯁꯤꯕ ꯍꯦꯟꯒꯠꯂꯛꯏ ꯕꯦꯝ ꯑꯁꯤꯒꯨꯝꯕ ꯅꯪꯒꯤ ꯅꯇꯧꯁꯤꯗ ꯑꯩꯅ ꯀꯃꯥꯏꯅ ꯅꯪ ꯅꯨꯡꯁꯤꯔꯣꯏꯗꯣꯏꯅꯣ ꯕꯦꯝ ꯃꯄꯨꯔꯣꯏꯕꯅ ꯃꯥꯒꯤ ꯅꯨꯄꯤ ꯅꯨꯡꯁꯤꯕꯕꯨ ꯀ꯭ꯔꯥꯏꯝꯂꯣ ꯅꯠꯇꯦ ꯀ꯭ꯔꯥꯏꯝ ꯅꯠꯇꯦ ꯗꯗꯥ ꯐꯃꯨꯡꯗ ꯍꯤꯞꯄꯒ ꯄꯣꯊꯥꯕꯤꯔꯣ ꯑꯩ ꯆꯥꯛ ꯊꯣꯡꯂꯨꯒꯦ ꯑꯩꯒꯤ ꯅꯨꯄꯤꯁꯦ ꯋꯥꯔꯝꯂꯅꯤ ꯑꯩꯉꯣꯟꯗꯒꯤ ꯗꯗꯥꯅ ꯍꯦꯟꯅ ꯋꯥꯏꯁꯤꯗꯤ ꯑꯩꯗꯤ ꯀꯩꯁꯨ ꯋꯥꯗꯦ ꯗꯗꯥ ꯏꯕꯥꯅꯤ ꯁꯨꯝ ꯂꯩꯁꯤꯀꯣ ꯍꯌꯦꯡꯋꯥꯏꯐꯥꯎ ꯈꯠꯅꯔꯣꯏꯁꯤꯀോ ꯀꯩꯗꯧꯕꯒꯤ ꯈꯠꯅꯗꯣꯏꯅೋ ꯑꯉꯥꯡ ꯃꯆꯥꯗꯧꯅ ꯇꯟꯖꯥꯗꯨꯗ ꯀꯣꯜ ꯑꯃꯨꯛ ꯂꯥꯛꯁꯤꯜꯂꯤ ꯅꯨꯡꯁꯤ ꯆꯥꯔꯖ ꯇꯧꯗꯨꯅ ꯂꯩꯔꯤꯕ ꯃꯥꯒꯤ ꯐꯣꯟꯗꯣ ꯂꯥꯝꯗꯨꯅ ꯂꯧꯔꯒ ꯀꯅꯥꯅꯣ ꯌꯦꯡꯉꯤ ꯉꯥꯟꯕꯁꯨ ꯃꯉꯛ ꯊꯥꯡꯖꯤꯟꯗꯨꯅ ꯌꯦꯡꯂꯛꯄꯅꯤ ꯑꯗꯨꯕꯨ ꯅꯨꯄꯥ ꯃꯃꯤꯡ ꯑꯣꯏꯕꯗꯨꯗ ꯂꯥꯎꯠ ꯁ꯭ꯄꯤꯀꯔꯗꯣ ꯑꯣꯟ ꯇꯧ ꯅꯨꯡꯁꯤꯁꯨ ꯑꯗꯨꯃꯛ ꯇꯧꯖꯩ ꯕꯦꯝ ꯍꯥꯎ ꯗꯥꯔꯤꯆꯥꯔ ꯅꯌꯨꯝ ꯍꯦꯛ ꯆꯠꯈꯤꯕꯗꯒꯤ ꯌꯥꯝ ꯍꯣꯡꯈ꯭ꯔꯦꯅꯤꯅ ꯍꯣꯡꯗꯦꯗ ꯉꯥꯟꯕ ꯉꯁꯥꯏꯗꯒꯤ ꯅꯣꯛꯂꯝꯕ ꯃꯥꯏꯊꯣꯡꯒꯗꯣ ꯀꯔꯤꯅꯣꯃ ꯇꯧꯈ꯭ꯔꯦ ꯃꯇꯧꯗꯣ ꯅꯨꯡꯁꯤ ꯈꯪꯂꯗꯨꯅ ꯅꯣꯛꯃꯤ ꯃꯥꯒꯤ ꯗꯗꯥꯒꯤ ꯃꯃꯥꯏꯗꯨꯗ ꯇꯂꯨꯞꯅ ꯅꯥꯜꯂꯤ ꯑꯗꯨꯒ ꯗꯥꯔꯤꯆꯥꯔ ꯑꯩ ꯂꯨꯍꯣꯡꯂꯦ ꯋꯥꯍꯩꯗꯨꯗ ꯔꯤꯆꯥꯔꯗꯣ ꯈꯪꯄ꯭ꯔꯦꯛ ꯈꯪꯉꯤ ꯑꯗꯨꯗꯁꯨ ꯅꯠꯇꯅ ꯌꯥꯝꯅ ꯂꯨꯝꯕ ꯄꯣꯠ ꯑꯃ ꯈꯪꯅ ꯅꯟꯊꯔꯛꯄꯒꯨꯝꯅ ꯃꯁꯥꯗꯣ ꯈꯪꯂꯨꯝ ꯂꯨꯝꯊꯔꯛꯏ ꯆꯤꯝꯕꯥꯜꯗꯨꯁꯨ ꯋꯥꯍꯩ ꯑꯃꯠꯇ ꯊꯣꯛꯈꯤꯗ꯭ꯔꯦ ꯁꯥꯒꯠꯂꯨꯕ ꯃꯪꯂꯥꯟꯅ ꯀꯥꯏꯔꯕꯗ ꯃꯤꯠꯂꯨ ꯏꯔꯥ ꯍꯧꯔꯛꯂꯤ ꯅꯪꯕꯣ ꯉꯥꯟꯕ ꯆꯤꯝꯕꯥꯜ ꯃꯃꯣꯟ ꯇꯧꯗꯨꯅ ꯃꯥꯒꯤ ꯂꯣꯏꯅꯕꯤꯗ ꯌꯦꯡꯂꯛꯏ ꯑꯁꯦꯡꯕꯅꯤ ꯃꯥꯁꯨ ꯈꯪꯉꯤ ꯔꯤꯆꯥꯔꯗꯅ ꯀꯔꯤ ꯐꯥꯎꯔꯝꯒꯅꯤ ꯍꯥꯏꯕ ꯑꯗꯨꯕꯨ ꯀꯔꯤꯗꯤ ꯇꯧꯔꯨꯅꯤ ꯊꯃꯣꯏꯅ ꯁꯨꯛꯅꯨꯡ ꯅꯨꯡꯁꯤꯗꯅ ꯀꯔꯤ ꯇꯧꯔꯨꯅꯤ ꯃꯥꯒꯤ ꯃꯔꯥꯜꯁꯨ ꯅꯠꯇꯦ ꯔꯤꯆꯥꯔꯗ ꯅꯣꯛꯇꯨꯅ ꯃꯥꯒꯔ ꯉꯥꯟꯕꯅ ꯐꯣꯟꯗꯣ ꯇꯥꯞ ꯂꯥꯛꯇꯨꯅ ꯐꯠꯀꯛꯏ ꯑꯗꯨꯒ ꯂꯣꯏꯅꯕꯤꯗ ꯄꯤꯁꯨꯝ ꯁꯨꯛꯅ ꯌꯦꯡꯗꯨꯅ ꯅꯨꯄꯥꯒ ꯁꯪꯒ ꯌꯥꯝ ꯇꯧꯔꯤꯕꯖꯥꯠꯅꯤ ꯅꯪꯗꯤ ꯅꯨꯡꯁꯤ ꯅꯣꯛꯃꯤ ꯉꯥꯟꯕꯒꯤ ꯃꯈ꯭ꯋꯥꯡꯗ ꯀꯣꯟꯗꯨꯅ ꯄꯥꯝꯕꯣꯝ ꯑꯆꯧꯕꯗꯨꯗ ꯑꯣꯏꯅꯅ ꯉꯥꯊꯗꯨꯅ ꯑꯗꯨꯕꯨꯔꯣ ꯑꯩꯈꯣꯏ ꯏꯇꯩꯒꯤ ꯃꯃꯥꯟꯅꯕꯅꯤ ꯑꯩꯕꯨ ꯌꯥꯝ ꯁꯦꯟꯅꯖꯔꯛꯄ ꯅꯪꯉꯣꯟꯗ ꯍꯣꯞꯆꯖꯕ ꯑꯗꯨ ꯑꯩꯅ ꯌꯥꯕ꯭ꯔꯣ ꯏꯕꯥꯅꯤ ꯀꯣꯏꯅꯗꯤꯌꯦ ꯗꯗꯥ ꯁꯦ ꯃꯥꯏꯗꯣ ꯑꯩꯉꯣꯟꯗ ꯌꯦꯡꯉꯛꯑꯣ ꯊꯦꯝꯗꯧꯔꯤꯕ ꯋꯥꯒꯤ ꯍꯜꯂꯛꯑꯒ ꯁꯥꯎꯕꯗꯣ ꯐꯠꯇꯦꯕ
ꯅꯨꯄꯤꯁꯤꯅ ꯑꯩꯒꯤ ꯀꯦꯁꯜꯂꯛꯄꯗꯨꯗ ꯉꯥꯟꯕ ꯅꯣꯛꯃꯤ ꯇꯧꯔꯛꯂꯤ ꯃꯇꯥꯡ ꯃꯇꯝ ꯆꯥꯅ ꯀꯦꯔꯕꯗꯤ ꯀꯦꯔꯤꯕꯗꯨꯒꯤ ꯁꯤꯖꯤꯟꯅꯐꯝ ꯂꯩ ꯂꯣꯏꯅꯕꯤꯅ ꯃꯄꯨꯔꯣꯏꯕꯗ ꯀꯦꯕꯗ ꯃꯄꯨꯔꯣꯏꯕꯅ ꯀꯔꯝꯅ ꯁꯥꯎꯕ ꯉꯝꯒꯅꯤ ꯃꯇꯨꯡ ꯄꯥꯎ ꯐꯥꯎꯅꯔꯅꯨꯀꯣ ꯍꯣꯏ ꯕꯥ ꯉꯥꯟꯕ ꯇꯞꯅ ꯆꯪꯁꯤꯟꯗꯨꯅ ꯃꯃꯥꯏ ꯃꯆꯥꯗꯨꯗ ꯃꯆꯤꯟꯗꯨꯅ ꯇꯂꯞꯅ ꯊꯦꯡꯂꯛꯏ ꯑꯗꯨꯒ ꯆꯥꯛ ꯊꯣꯡꯖꯧꯔꯣ ꯁꯥꯎꯔꯅꯨꯀꯣ ꯗꯗꯥ ꯍꯣꯏꯕ ꯁꯥꯎꯗ꯭ꯔꯦꯕ ꯑꯗꯒꯤ ꯅꯨꯡꯁꯤ ꯍꯧꯒꯠꯇꯨꯅ ꯊꯣꯛꯈ꯭ꯔꯤ ꯆꯥꯛꯈꯨꯝ ꯆꯪꯂꯛꯄꯗ ꯃꯀꯣꯛꯇꯨ ꯐꯤ ꯃꯆꯥ ꯑꯃꯅꯁꯨ ꯌꯦꯠꯁꯤꯟꯈ꯭ꯔꯤ ꯑꯗꯨꯒ ꯆꯥꯛ ꯊꯣꯡꯈ꯭ꯔꯤ ꯂꯍꯤꯁꯨ ꯃꯃꯥꯅ ꯄꯨꯔꯒ ꯆꯠꯈ꯭ꯔꯤ ꯄꯨꯔꯦꯜ ꯊꯋꯥꯏ ꯅꯨꯡꯉꯥꯏꯇ ꯃꯥꯒꯤ ꯂꯣꯏꯅꯕꯤꯗ ꯐꯣꯟ ꯇꯧꯖꯩ ꯑꯗꯨꯕꯨ ꯐꯣꯟꯗꯣ ꯃꯣꯟ ꯃꯅꯥꯛꯇꯒꯤ ꯈꯤꯡꯂꯛꯄꯗꯨꯗ ꯍꯦꯟꯅ ꯅꯨꯡꯉꯥꯏꯇ꯭ꯔꯦ ꯐꯣꯟꯗꯣ ꯇꯞꯂꯤ ꯄꯥꯏꯈꯠꯇꯨꯅ ꯌꯦꯡꯉꯤ ꯊꯣꯏꯕꯤ ꯑꯩꯗꯤ ꯅꯪꯅ ꯏꯃꯥ ꯂꯥꯛꯀꯅꯤ ꯍꯥꯏꯕꯗꯣ ꯅꯪꯅ ꯑꯩꯉꯣꯟꯗ ꯋꯥꯔꯧꯕꯒꯤ ꯑꯗꯨꯝ ꯍꯥꯏꯖꯔꯤꯕꯣꯏ ꯅꯤꯡꯂꯨꯔꯦ ꯑꯗꯨꯕꯨ ꯅꯪꯗꯤ ꯑꯁꯦꯡꯕꯒꯤ ꯆꯠꯈ꯭ꯔꯦꯅꯦꯀꯣ ꯗꯌꯥꯏꯅ ꯐꯨꯔꯨꯕꯗꯣ ꯗꯌꯥꯏꯅ ꯅꯪꯕꯨ ꯅꯨꯡꯁꯤꯗꯗꯨꯅ ꯐꯨꯕ ꯑꯣꯏꯅꯁꯨ ꯅꯪꯅꯗꯤ ꯎꯈ꯭ꯔꯦ ꯀꯥꯒꯤ ꯑꯀꯣꯏꯕꯗꯁꯨ ꯌꯦꯡꯂꯤ ꯑꯗꯨꯒ ꯉꯔꯥꯡꯗꯒꯤꯅꯦ ꯅꯪꯅ ꯀꯥꯁꯤꯗ ꯇꯨꯝꯗ꯭ꯔꯤꯁꯦ ꯂꯍꯤꯒꯤ ꯐꯣꯟꯗꯣ ꯂꯣꯛ ꯍꯥꯡꯗꯨꯅ ꯉꯔꯥꯡ ꯃꯥꯅ ꯇꯧꯈꯤꯕ ꯅꯝꯕꯔꯗꯨꯗ ꯀꯣꯜ ꯇꯧꯔꯛꯂꯤ ꯍꯜꯂꯣ ꯊꯣꯏꯕꯤꯌꯥ ꯀꯩꯗꯧꯔꯒꯦꯅꯦ ꯄꯨꯔꯦꯜ ꯈꯤꯇꯪꯁꯨ ꯏꯀꯥꯏ ꯕꯕꯥ ꯃꯥꯗꯣ ꯐꯣꯟ ꯊꯅꯝꯃꯦ ꯍꯩꯃꯥ ꯑꯩꯗꯤ ꯉꯛꯂꯨꯔꯦꯗꯅ ꯐꯣꯟ ꯇꯧꯁꯤꯜꯂꯛꯄꯁꯤꯗ ꯕꯕꯥ ꯍꯣꯏꯗꯤ ꯆꯥꯛꯀ ꯆꯥꯔꯕꯣ ꯆꯥꯗ꯭ꯔꯤꯗ ꯅꯃꯥꯅ ꯊꯣꯡꯈꯤꯕꯅꯤ ꯑꯣ ꯊꯣꯏꯕꯤꯗꯤ ꯍꯥꯏꯅ ꯍꯪꯅꯤꯡꯕꯅꯤ ꯑꯗꯨꯕꯨ ꯍꯪꯕꯁꯨ ꯄꯥꯛ ꯍꯦꯡꯉꯝꯗꯦ ꯕꯕꯥꯗꯤ ꯀꯩꯗꯧꯔꯝꯃꯤꯅꯣ ꯔꯦꯗꯤꯑꯣ ꯇꯥꯔꯝꯕꯅꯤꯗ ꯃꯥ ꯂꯩꯕ꯭ꯔꯣ ꯕꯕꯥ ꯂꯩꯕꯅꯤ ꯄꯥꯏꯍꯜꯂꯛꯀꯦꯀꯣ ꯄꯨꯔꯦꯜꯗꯣ ꯈꯤꯇꯪ ꯅꯣꯛꯂꯛꯂꯤ ꯑꯗꯨꯒ ꯗꯌꯥꯏ ꯀꯧꯔꯛꯄ ꯉꯥꯏꯗꯨꯅ ꯂꯩꯖꯩ ꯏꯆꯥ ꯊꯣꯏꯕꯤꯌꯥ ꯁꯦ ꯐꯣꯟꯁꯦ ꯄꯥꯏꯌꯨ ꯀꯅꯥꯅꯣ ꯕꯕꯥ ꯏꯕꯨꯡꯉꯣꯅꯤ ꯑꯗꯒꯤ ꯇꯨꯠ ꯇꯧꯔꯛꯂꯤ ꯄꯨꯔꯦꯜ ꯃꯅꯥꯗꯒꯤ ꯐꯣꯟꯗꯣ ꯊꯥꯡꯊꯗꯨꯅ ꯌꯦꯡꯂꯛꯏ ꯑꯗꯨꯒ ꯇꯞꯂꯞꯅ ꯏꯍꯦ ꯁꯥꯎꯕ ꯐꯠꯇ꯭ꯔꯤ ꯃꯥꯜꯂꯤꯅꯦ ꯑꯃꯨꯛ ꯍꯟꯅ ꯇꯧꯁꯤꯜꯂꯤ ꯑꯗꯨꯁꯨ ꯄꯥꯏꯕꯤꯔꯛꯇ꯭ꯔꯦ ꯊꯣꯏꯕꯤ ꯗꯌꯥꯏ ꯅꯪꯒꯤ ꯅꯄꯥꯎ ꯇꯥꯅꯤꯡꯉꯤꯗ ꯅꯪꯕꯨ ꯐꯣꯟ ꯄꯥꯏꯔꯛꯎꯗ ꯁꯣꯟꯅ ꯇꯧꯁꯤꯜꯂꯤ ꯑꯗꯨꯝ ꯄꯥꯏꯔꯛꯇ꯭ꯔꯦ ꯑꯗꯒꯤ ꯃꯥ ꯃꯁꯥꯒꯤ ꯃꯃꯥꯏꯗ ꯍꯟꯖꯤꯟ ꯊꯥꯖꯤꯜꯂꯛꯂꯤ ꯃꯥꯒꯤ ꯊꯣꯏꯕꯤꯒꯤ ꯅꯥꯇꯣꯟꯗꯒꯤ ꯇꯥꯔꯛꯈꯤꯕ ꯏꯗꯣ ꯑꯗꯨꯒꯨꯝꯅ ꯃꯥꯁꯨ ꯇꯥꯍꯜꯂꯤ ꯑꯗꯨꯒ ꯇꯞꯂꯤ ꯁꯣꯜꯂꯤ ꯁꯤꯅ ꯅꯪꯒꯤ ꯑꯁꯣꯛꯄꯗꯨꯒ ꯁꯛꯅꯔꯁꯤ ꯊꯣꯏꯕꯤ ꯅꯪ ꯀꯣꯜ ꯄꯥꯏꯔꯣ ꯊꯣꯏꯕꯤ ꯊꯃꯣꯏ ꯀꯟꯈ꯭ꯔꯦ ꯑꯗꯨꯝ ꯄꯥꯏꯔꯛꯈꯤꯗ꯭ꯔꯦ ꯉꯁꯤꯗꯁꯨ ꯅꯠꯇ꯭ꯔꯦ ꯄꯨꯔꯦꯜ ꯃꯥꯅ ꯃꯥꯒꯤ ꯅꯨꯄꯤꯒꯤ ꯃꯄꯥꯎ ꯇꯥꯅꯤꯡꯗꯨꯅ ꯐꯣꯟ ꯇꯧꯕꯁꯤ ꯑꯗꯨꯕꯨ ꯇꯥꯒꯦ ꯐꯪꯈꯤꯗ꯭ꯔꯦ ꯍꯞꯇꯥ ꯑꯃꯁꯤ ꯈꯣꯟꯖꯦꯜ ꯃꯆꯦꯠ ꯑꯃꯠꯇ ꯇꯥꯕ ꯐꯪꯈꯤꯗ꯭ꯔꯦ ꯉꯁꯤꯗꯤ ꯑꯍꯤꯡ ꯂꯦꯞꯇꯕꯤ ꯇꯧꯁꯤꯜꯂꯤ ꯄꯨꯡ 2 ꯇꯥꯔꯛꯂꯕꯅꯤ ꯎꯏꯔꯨꯝ ꯇꯧꯕ ꯈꯣꯟꯖꯦꯜ ꯑꯃꯅ ꯍꯜꯂꯣ ꯄꯨꯔꯦꯜ ꯃꯄꯤꯗꯨ ꯈꯪꯅ ꯅꯥꯟꯊꯔꯛꯂꯤ ꯈꯣꯟꯖꯦꯜꯗꯨꯗ ꯅꯪꯍꯧꯔꯦ ꯃꯇꯥꯒꯨꯝꯅ ꯈꯨꯝꯂꯛꯏ ꯑꯩꯅꯦ ꯗꯌꯥꯏ ꯊꯝꯃꯣ ꯌꯥꯔꯦ ꯊꯣꯏꯕꯤ ꯁꯥꯎꯕꯕꯨ ꯑꯗꯨ ꯀꯨꯏꯅ ꯁꯥꯎꯕ ꯍꯧꯅꯕ꯭ꯔꯣ ꯑꯗꯨ ꯌꯥꯝ ꯀꯨꯏꯅ ꯁꯥꯎꯒꯅꯨ ꯗꯌꯥꯏ ꯃꯇꯣꯝꯇ ꯊꯥꯗꯣꯛꯀꯅꯨ ꯗꯌꯥꯏ ꯃꯇꯣꯝ ꯂꯩꯕꯁꯤ ꯅꯨꯡꯉꯥꯏꯇꯦ ꯅꯪ ꯌꯥꯝ ꯃꯤꯁ ꯇꯧꯋꯦ ꯀꯩꯗꯧꯕꯒꯤ ꯐꯟꯗꯣꯏꯕ ꯑꯩꯅ ꯊꯣꯛꯈꯤꯕꯗꯣ ꯅꯪ ꯍꯟꯅ ꯌꯦꯡꯂꯛꯇꯕ ꯅꯠꯇ꯭ꯔꯣ ꯑꯗꯨꯒ ꯅꯪꯅ ꯂꯥꯜꯂꯦ ꯍꯥꯏꯔꯒ ꯍꯦꯛꯇ ꯐꯒꯗ꯭ꯔꯣ ꯗꯌꯥꯏꯅ ꯅꯨꯡꯇꯤꯒꯤ ꯅꯪꯅ ꯊꯣꯛꯈꯤꯕ ꯑꯗꯨꯒꯨꯝ ꯊꯣꯛꯍꯟꯕꯅꯦ ꯅꯪꯅ ꯁꯥꯎꯕ ꯐꯅꯕ ꯍꯥꯏꯗꯅ ꯑꯗꯨꯁꯨ ꯅꯪꯗꯤ ꯑꯗꯨꯝ ꯐꯠꯇ꯭ꯔꯦ ꯍꯟꯗꯛꯀꯤꯁꯤꯃꯗꯤ ꯇꯨꯃꯤꯟ ꯂꯩꯈ꯭ꯔꯦ ꯁꯨꯃꯥꯏ ꯀꯥꯏꯅꯔꯣꯏꯁꯤ ꯊꯣꯏꯕꯤ ꯅꯪ ꯁꯥꯎꯕ ꯐꯔꯣ ꯑꯩꯅ ꯐꯣꯟ ꯊꯅꯝꯃꯤꯗꯣ ꯅꯪꯒ ꯄꯥꯎ ꯐꯥꯎꯅꯗꯅꯕꯅꯤ ꯑꯗꯨꯃꯥꯏꯅ ꯍꯥꯏꯒꯅꯨ ꯊꯣꯏꯕꯤ ꯀꯞꯀꯅꯨ ꯇꯥꯅꯤꯡꯗꯦ ꯅꯨꯄꯥꯅꯕꯨ ꯅꯪ ꯅꯇꯣꯝꯇ ꯂꯩꯕꯗꯣ ꯅꯨꯡꯉꯥꯏꯕ꯭ꯔꯥ ꯏꯇꯣꯝꯇ ꯅꯠꯇꯦ ꯑꯗꯨ ꯑꯩꯁꯨ ꯇꯨꯝꯃꯣ ꯅꯪ ꯁꯥꯎꯕ ꯐꯔꯣ ꯊꯣꯏꯕꯤ ꯑꯩ ꯏꯇꯣꯝꯇ ꯂꯩꯕ ꯅꯨꯡꯉꯥꯏꯇꯦ ꯑꯗꯨꯗꯤ ꯅꯍꯥꯟꯅ ꯂꯧꯕ ꯂꯥꯛꯄ ꯌꯥꯗ꯭ꯔꯣ ꯄꯨꯔꯦꯜꯗꯣ ꯄꯨꯡꯉꯛꯈ꯭ꯔꯦ ꯂꯍꯤ ꯃꯈꯥ ꯇꯥꯔꯛꯏ ꯅꯪꯅ ꯊꯣꯝꯃꯒ ꯇꯥꯟꯒꯅꯤ ꯄꯨꯔꯦꯜꯗꯨ ꯅꯣꯛꯇꯨꯅ ꯏꯁ ꯉꯝꯗꯧꯔꯤꯕꯣ ꯉꯝꯅꯤ ꯃꯄꯨꯔꯣꯏꯕ ꯆꯥꯛ ꯆꯥꯗꯅ ꯂꯣꯏꯅꯕꯤ ꯍꯥꯟꯅ ꯆꯥꯕ꯭ꯔꯥ ꯆꯥꯏ ꯎꯐꯠꯇꯕꯤ ꯏꯃꯥꯒ ꯑꯩꯒ ꯄꯥꯎ ꯑꯗꯨꯝ ꯐꯥꯎꯅꯩ ꯃꯥꯅ ꯗꯌꯥꯏꯒꯤ ꯄꯥꯎ ꯑꯗꯨꯝ ꯇꯝꯃꯛꯏ ꯗꯌꯥꯏ ꯆꯥꯔꯀꯥꯟꯗ ꯑꯩ ꯑꯗꯨꯝ ꯆꯥꯏ ꯃꯔꯝ ꯃꯣꯛꯄꯤ ꯇꯨꯝꯕ ꯌꯥꯕ꯭ꯔꯥ ꯑꯗꯨꯝ ꯌꯥꯗꯦ ꯑꯩꯁꯨ ꯌꯥꯗꯦ ꯗꯌꯥꯏ ꯄꯨꯡ ꯊꯦꯡꯉꯦ ꯇꯨꯝꯃꯨ ꯅꯪ ꯇꯨꯝꯅꯤꯡꯉꯕꯣ ꯑꯩꯗꯤ ꯃꯇꯦꯛ ꯑꯃ ꯇꯨꯝꯃꯨꯔꯦ ꯗꯌꯥꯏꯗꯤ ꯇꯨꯝꯂꯝꯈꯤꯔꯣꯏ ꯑꯗꯨꯒꯤ ꯍꯥꯏꯕꯤꯕ ꯗꯌꯥꯏ
Hayeng lopulaki ko. Aheng do napasi mabuk nungayagtre. Mabuk paiduna ngahak phami. Aduga fuwagoduna washroom da jasangkri. Ngahak leibaga tholakpanda loinabi hogatuna leirami. Kadaraba nangna. Mikap tholakpanda data tumlamdi. Dawase buksu yadre. Nusitabna hawaduna magi nupabu samduna phamungdi hifali aduga ai haudorakpa yadro nasangamdrade. Nang nungaina tumhawado haudokladi papuroidro. Aina haksang ngamdraso dada haudokta yarabo. He yade adudi. Adudi aisu haudorakadaba. Aduga kumthaki ganbadi mabuk paiduna hiptuna lehori. Ngahak leibaga mukari makutta plate macha amada thunga thauga haptuna puri. Kaidawdibaduna nusi phamunga tuna fami. Furit haigalo. Nganba ingangang na furit haigali. Nusi thauga thunga totuna mabuk tuda taibiri. Aduga tapna tapna sananbiri. Nganbado nokmi. Aise laiba khwai faba mapureba oire. Laiba khwaidagi thiba oiradra khalubani. Adusu hojikti laiba faba oire. Wana thabak chaluraga halakpada ingna pothaga phanglaroidra khalubani. Adusu yamna ingba mafam amada thambagumnane pukning he inghale. Hojikti aigi awatba amata leitre. Baibang mapumasu aina yamna thagale. Asuk phaba mapu ama pokirambagi. Nusi momon dauduna yang haire wa ngangmadi. Asengmane be. Sidabo aigi awatba leiribrane. Sakhom kitang hongki aduga ima wale. Ma wale. Aigi nungaiba amata ma yaukidre. Nusi hena momonokduna laire bagdagi nangi nungaiba khuding imanaso momon dauduna yenglamgani nada. Aina imada haikibane. Ima nangna nachaibu thadokduna chakrabasu aigi bemde ifamda sinabiyu haina. Adubo sinabiramle imana. Nusi tapna hawatkre. Aduga room heater da thangsilei. Ngan matamna hawaduna BMG mamai paigi tabri. Nusi ngan wafat inthai. Ngahak yayo banada. Dada sum yairage nangsu tumna batoro. Dada tumdana ai kamai tumduna dada. Nang heng warani nganna hawatpado. Ohabi roida. Tumsit phadrasu nangsul ngihak tumbaye. Ado dada di kadai da tumne. Aigi room da tumpham habe. Hapasu tumba yaroi. Yumda natana atai mafam amadada tumba yaroi. He, kaiga. Leisabi no kradi kamai tongne. Nganba makhol thokna nokthoragli. Nusi machin baiduna. No kano. Bia. Nangdi yumburembi ne. Yumburembi. Yumsigi khaknata. Aigi thamoigi yumburembi. Nangi chanaba mingtholdi yumburembi haibasina oire. Aina nangonda yumburembi haibase pirake. Dadana piriba yumburembi haiba mingtholse aina pamjare. Tofe tawi nganda. Dada khara faraba pukto. Aima. Pukna baga kautholredana. Matai manau ani do punna nokminei. Hausi nokliba minok asina kayam kuin chatkadoriba. Mikup khara tangidi oheloisi. Punsigi ohensi punsigi. Mathangi nomit imungi thapopamba ngana loishinduna matai manau ani do tholei. Magudo mangolda famduna leirami. Masa mamuna haro haro tholokpadu ubada nokmi. Tholoklabra. Hoi baba. Ani do chaksinna khurami. Yare. Irenjana chatminoko. Hoi baba. Nusi makok tu liba phido paiduna. Baba namang nahalakpada baba ki kay laser okay. Patagi nga atikpudo pharo. Hoi baba. Ani do tholakle. Gari tongduna thauba hore. In lekise kaige. Ai horen sonki. Na thori tabrona. Ithamne tawduise. Nungsa marok tudaba kinjani. Horen pizaro aina ne in hanam ta sonki geba. Namai nungsibanduda boklong thajalakani ko. In son mo kai dauke. Nungsa sai nangwani haibani. Warai nga phaninge. Baba ki nga pharaga yumdan kisi. Aduga horen hauna thongsi. Mina famado atum thongsi.
ꯃꯥꯒꯤ ꯅꯨꯄꯤꯅ ꯉꯥ ꯐꯥꯕꯕꯨ ꯌꯦꯡꯅꯤꯡꯗ ꯃꯥꯜꯂꯦ ꯃꯨꯔꯨꯝ ꯁꯣꯜꯂꯤꯗꯣ ꯇꯥꯊꯣꯛꯈ꯭ꯔꯦ ꯅꯨꯄꯥꯗꯨꯅ ꯀꯩ ꯍꯥꯏꯕꯅꯣ ꯍꯥꯏꯗꯦ ꯃꯤꯅ ꯁꯣꯟꯕꯗꯣ ꯈꯦꯛ ꯍꯦꯛ ꯌꯥꯎꯔꯣ ꯍꯟꯗꯛꯇꯤ ꯗꯤꯝꯄꯜꯗꯨꯒ ꯅꯣꯛꯂꯛꯄꯗꯨꯗ ꯉꯥꯟꯕꯅ ꯃꯤꯒꯤ ꯃꯃꯥꯡꯗ ꯊꯣꯛꯂꯗꯤ ꯗꯤꯝꯄꯜꯗꯣ ꯀꯣꯊꯣꯛꯇ ꯌꯥꯔꯣꯏꯗꯧꯔꯤ ꯀꯩꯒꯤ ꯅꯨꯡꯁꯤꯕꯒꯤ ꯗꯗꯥ ꯑꯩꯁꯦ ꯃꯁꯛ ꯐꯖꯗꯕ꯭ꯔꯥ ꯐꯖꯗꯦ ꯑꯁꯦꯡꯀꯤꯔꯣ ꯇꯨꯃꯤꯟꯅ ꯑꯃꯨꯛ ꯂꯩꯈ꯭ꯔꯦ ꯅꯪꯗꯤ ꯑꯩꯁꯦ ꯃꯁꯛ ꯐꯖꯗꯕꯒꯤ ꯅꯨꯡꯁꯤꯕ ꯑꯣꯏꯔꯝꯒꯅꯤ ꯑꯗꯣ ꯑꯩꯗꯤ ꯅꯪ ꯐꯖꯩ ꯍꯥꯏꯔꯣꯏ ꯅꯨꯡꯁꯤ ꯍꯥꯏꯒꯦ ꯐꯖꯩ ꯍꯥꯏꯔꯗꯤ ꯐꯖꯕꯒꯤ ꯅꯨꯡꯁꯤꯕ ꯃꯥꯟꯈꯤꯅꯤ ꯑꯗꯨ ꯄꯥꯝꯗꯦ ꯅꯪꯅ ꯗꯤꯝꯄꯜ ꯂꯩꯔꯝꯗ꯭ꯔꯁꯨ ꯅꯪꯅ ꯉꯧꯔꯝꯗ꯭ꯔꯁꯨ ꯅꯪꯅ ꯅꯨꯄꯤ ꯃꯌꯥꯝ ꯃꯔꯛꯇꯒꯤ ꯋꯥꯡ ꯆꯥꯎꯕꯤ ꯑꯃ ꯑꯣꯏꯔꯝꯗ꯭ꯔꯕꯁꯨ ꯅꯪꯒꯤ ꯊꯃꯣꯏꯗ ꯄꯥꯜꯂꯝꯂꯕ ꯑꯩꯅ ꯅꯪꯁꯦ ꯑꯗꯨꯝ ꯅꯨꯡꯁꯤꯔꯝꯒꯅꯤ